ꯃꯈꯥ ꯆꯠꯊꯔꯛꯄ ꯑꯣꯏꯅ ꯌꯥꯝꯅ ꯊꯥꯖꯅꯤꯡꯉꯥꯏ ꯑꯣꯏꯔꯤꯕ ꯑꯇꯣꯞꯄ ꯃꯔꯨꯑꯣꯏꯕ ꯄꯥꯎ ꯑꯃ ꯍꯥꯏꯔꯒꯗꯤ, ꯕꯟꯗꯔꯕꯟꯒꯤ CHT ꯔꯤꯖꯟꯗ ꯔꯨꯃꯥ ꯑꯃꯁꯨꯡ ꯊꯥꯟꯆꯤꯗ ꯀꯨꯀꯤ ꯆꯤꯟ ꯅꯦꯁꯅꯦꯜ ꯑꯥꯔꯃꯤ ꯅꯠꯇ꯭ꯔꯒꯅ ꯀꯨꯀꯤ ꯆꯤꯟ ꯅꯦꯁꯅꯦꯜ ꯐ꯭ꯔꯟꯠ, KNF ꯍꯥꯏꯅ ꯈꯪꯅꯔꯤꯕ ꯇꯦꯔꯣꯔꯤꯁ ꯑꯣꯔꯒꯅꯥꯏꯖꯦꯁꯟ ꯑꯁꯤꯅ ꯕꯦꯡꯛ ꯑꯍꯨꯝꯗꯒꯤ ꯂꯨꯠ ꯇꯧꯈ꯭ꯔꯦ ꯍꯥꯏꯔꯤ꯫ ꯃꯗꯨꯅ ꯀ꯭ꯔꯤꯁꯤ ꯕꯦꯡꯛ ꯑꯃꯁꯨꯡ ꯁꯣꯅꯥꯂꯤ ꯕꯦꯡꯛꯗꯒꯤ ꯌꯥꯝꯂꯕ ꯄꯩꯁꯥ ꯂꯣꯏꯅꯅ ꯃꯔꯨꯑꯣꯏꯕ ꯄꯣꯠꯁꯛꯁꯤꯡ ꯂꯨꯠ ꯇꯧꯈ꯭ꯔꯦ ꯍꯥꯏꯔꯤ꯫ ꯂꯣꯏꯅꯅ ꯍꯥꯏꯔꯤꯕ KNF ꯃꯤꯂꯤꯇꯦꯟꯠꯁꯤꯡꯁꯤꯒꯤ ꯃꯊꯛꯇ ꯍꯣꯝ ꯃꯤꯅꯤꯁꯇꯔ ꯑꯣꯐ ꯕꯪꯒ꯭ꯂꯥꯗꯦꯁꯇꯒꯤ ꯊꯥꯗꯣꯔꯛꯄ ꯁ꯭ꯇꯦꯠꯃꯦꯟ ꯑꯃꯒꯤ ꯃꯇꯨꯡ ꯏꯟꯅ, ꯄꯨꯂꯤꯁ ꯑꯃꯁꯨꯡ ꯕꯣꯔꯗꯔ ꯒꯥꯔꯗ ꯕꯪꯒ꯭ꯂꯥꯗꯦꯁ, BGBꯒꯤ ꯑꯄꯨꯟꯕ ꯇꯤꯝ ꯑꯃꯅ ꯍꯥꯏꯔꯤꯕ KNF ꯃꯤꯂꯤꯇꯦꯟꯠꯁꯤꯡꯁꯤꯒꯤ ꯃꯊꯛꯇ ꯑꯣꯄꯔꯦꯁꯟ ꯆꯠꯊꯕ ꯍꯧꯈ꯭ꯔꯦ ꯍꯥꯏꯔꯤ꯫ ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯄꯥꯎꯅꯤꯜꯈꯣꯜ ꯄꯥꯎꯆꯦꯗꯒꯤ ꯂꯧꯈꯠꯆꯔꯒ, ꯂꯤꯂꯣꯡ ꯄꯨꯂꯤꯁ ꯁ꯭ꯇꯦꯁꯟꯒꯤ ꯃꯅꯨꯡ ꯆꯟꯕ ꯋꯥꯏꯊꯧ ꯑꯦꯔꯤꯌꯥꯗ ꯃꯤꯑꯣꯏ ꯑꯃ ꯅꯣꯡꯃꯩꯅ ꯀꯥꯞꯇꯨꯅ ꯍꯥꯠꯂꯝꯂꯦ꯫ ꯂꯤꯂꯣꯡ ꯄꯨꯂꯤꯁ ꯁ꯭ꯇꯦꯁꯟꯅ ꯀꯣꯟꯕ ꯋꯥꯏꯊꯧ ꯑꯦꯔꯤꯌꯥꯗ ꯍꯥꯡꯂꯤꯕ ꯋꯥꯏꯊꯧ ꯀꯣꯐꯤ ꯀꯜꯆꯔ ꯍꯥꯏꯅ ꯈꯪꯅꯕ ꯀꯣꯐꯤ ꯁꯦꯟꯇꯔ ꯑꯃꯒꯤ ꯃꯅꯥꯛꯇ ꯃꯤꯑꯣꯏ ꯑꯃ ꯁꯛꯈꯪꯗꯕꯁꯤꯡꯅ ꯅꯣꯡꯃꯩꯅ ꯀꯣꯛꯇ ꯀꯥꯞꯇꯨꯅ ꯍꯥꯠꯂꯝꯂꯦ꯫ ꯍꯥꯏꯔꯤꯕ ꯃꯤꯑꯣꯏ ꯑꯁꯤ ꯀꯔꯤ ꯃꯔꯝꯒꯤꯗꯃꯛ ꯀꯅꯥꯅ ꯍꯥꯠꯂꯝꯕꯅꯣ ꯍꯥꯏꯕꯒꯤ ꯆꯞ ꯆꯥꯕ ꯍꯧꯖꯤꯛ ꯐꯥꯎꯕꯒꯤ ꯑꯣꯏꯅ ꯈꯪꯕ ꯉꯝꯗ꯭ꯔꯤ꯫ ꯂꯩꯈꯤꯗ꯭ꯔꯕ ꯃꯤꯑꯣꯏ ꯑꯁꯤ ꯑꯇꯣꯞꯄ ꯃꯐꯝꯗꯒꯤ ꯄꯨꯔꯛꯂꯒ ꯃꯐꯝ ꯑꯁꯤꯗ ꯅꯣꯡꯃꯩꯅ ꯀꯥꯞꯇꯨꯅ ꯍꯥꯠꯂꯝꯕ ꯑꯣꯏꯔꯝꯕ ꯌꯥꯏ ꯍꯥꯏꯔꯤ꯫ ꯂꯩꯈꯤꯗ꯭ꯔꯕ ꯃꯤꯑꯣꯏ ꯑꯁꯤꯒꯤ ꯃꯃꯤꯠ ꯄꯨꯟꯁꯤꯜꯂꯝꯃꯤ ꯑꯃꯗꯤ ꯃꯀꯣꯛꯇ ꯅꯣꯡꯃꯩ ꯃꯔꯨ ꯑꯃ ꯄꯥꯟꯈꯤꯕꯒꯤ ꯇꯝꯐꯝ ꯂꯩꯔꯝꯃꯤ ꯍꯥꯏꯔꯤ꯫ ꯊꯧꯗꯣꯛ ꯊꯣꯛꯐꯝꯗ ꯐꯣꯔꯦꯟꯁꯤꯛ ꯁꯥꯏꯟꯁꯀꯤ ꯀꯥꯡꯕꯨ ꯑꯃꯗꯤ ꯂꯤꯂꯣꯡ ꯄꯨꯂꯤꯁꯀꯤ ꯇꯤꯝ ꯂꯥꯛꯇꯨꯅ ꯌꯦꯡꯁꯤꯜꯂꯕ ꯃꯇꯨꯡ ꯊꯋꯥꯏ ꯌꯥꯎꯗ꯭ꯔꯕ ꯍꯛꯆꯥꯡ ꯂꯧꯈꯠꯇꯨꯅ ꯄꯣꯁꯠꯃꯣꯔꯇꯦꯝꯒꯤꯗꯃꯛ ꯖꯦꯅꯤꯝꯁꯀꯤ ꯃꯤꯔꯦꯜꯁꯪꯗ ꯊꯝꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯃꯅꯥꯛ ꯅꯛꯄꯗ ꯂꯩꯕ ꯈꯨꯟꯖꯥꯁꯤꯡꯅ ꯐꯣꯡꯗꯣꯔꯛꯄꯒꯤ ꯃꯇꯨꯡ ꯏꯟꯅ, ꯉꯔꯥꯡ ꯅꯨꯃꯤꯗꯥꯡ ꯄꯨꯡ 9 ꯂꯣꯝ ꯇꯥꯔꯛꯄꯗ ꯃꯐꯝ ꯑꯁꯨꯋꯥꯏꯗ ꯅꯣꯡꯃꯩ ꯔꯥꯎꯟ ꯑꯃ ꯀꯥꯞꯈꯤꯕꯒꯤ ꯃꯈꯣꯜ ꯇꯥꯅꯍꯧꯈꯤ꯫ ꯑꯗꯨꯕꯨ ꯉꯁꯤ ꯑꯌꯨꯛ ꯑꯉꯟꯕꯗ ꯍꯥꯏꯔꯤꯕ ꯃꯐꯝ ꯑꯁꯤꯗ ꯃꯤꯑꯣꯏ ꯑꯗꯨ ꯁꯤꯔꯒ ꯂꯩꯔꯝꯈꯤꯕꯅꯤ ꯍꯥꯏꯔꯤ꯫ ꯍꯧꯖꯤꯛ ꯐꯥꯎꯕ ꯃꯤꯍꯥꯠ ꯑꯁꯤ ꯀꯅꯥꯅ ꯑꯃꯗꯤ ꯀꯔꯝꯕ ꯂꯨꯞꯅ ꯆꯠꯊꯕꯅꯣ ꯍꯥꯏꯕ ꯈꯪꯕ ꯉꯝꯗ꯭ꯔꯤ꯫ ꯑꯗꯨꯕꯨ ꯂꯩꯈꯤꯗ꯭ꯔꯕ ꯃꯤꯑꯣꯏ ꯑꯁꯤ ꯁꯨꯒꯅꯨꯒꯤ ꯇꯥꯡꯖꯦꯡꯗꯒꯤ ꯑꯣꯏꯔꯝꯕ ꯌꯥꯏ ꯍꯥꯏꯔꯤ꯫ ꯆꯞ ꯆꯥꯅ ꯈꯪꯕꯗꯤ ꯉꯝꯗ꯭ꯔꯤ꯫ ꯑꯇꯣꯞꯄ ꯄꯥꯎ ꯑꯃꯅ, ꯑꯃꯨꯀꯣꯒꯤ ꯊꯧꯄꯨꯕꯁꯤꯡꯒꯤ ꯃꯔꯛꯇ ꯃꯈꯣꯏ ꯃꯈꯣꯏꯅ ꯄꯥꯏꯔꯝꯕ ꯄꯣꯁꯠ ꯈꯔ ꯍꯣꯡꯗꯣꯛ ꯍꯣꯡꯖꯤꯟ ꯇꯧꯈ꯭ꯔꯦ꯫ All Manipur United Clubs Organisation, ꯑꯃꯨꯀꯣꯅ ꯂꯩꯄꯥꯛ ꯃꯤꯌꯥꯝꯒꯤ ꯊꯕꯛ ꯊꯧꯔꯝꯁꯤꯡ ꯄꯥꯏꯈꯠꯄꯗ ꯍꯦꯟꯅ ꯈꯨꯃꯥꯡ ꯆꯥꯎꯁꯤꯟꯅꯅꯕ ꯑꯃꯗꯤ ꯑꯃꯨꯀꯣꯒꯤ ꯃꯄꯥꯡꯒꯜ ꯀꯟꯈꯠꯅꯕꯒꯤꯗꯃꯛ ꯍꯧꯈꯤꯕ ꯃꯥꯔꯆ 31ꯗ ꯑꯃꯨꯀꯣꯒꯤ ꯍꯧꯖꯤꯛ ꯂꯩꯔꯤꯕ ꯊꯧꯄꯨꯕ ꯄꯨꯂꯤꯁ ꯕꯦꯌꯔꯔꯁꯤꯡꯒꯤ ꯃꯔꯛꯇ ꯃꯈꯣꯏ ꯃꯈꯣꯏꯅ ꯄꯥꯏꯔꯝꯕ ꯄꯣꯁꯠꯁꯤꯡꯗꯒꯤ ꯑꯞꯒ꯭ꯔꯦꯗꯦꯁꯟ ꯀꯥꯈꯠꯄ ꯇꯧꯕ ꯑꯃꯗꯤ ꯍꯣꯡꯗꯣꯛ ꯍꯣꯡꯖꯤꯟ ꯇꯧꯈ꯭ꯔꯦ꯫ ꯃꯁꯤꯒꯤ ꯃꯇꯥꯡꯗ ꯑꯃꯨꯀꯣꯒꯤ ꯄ꯭ꯔꯁꯤꯗꯦꯟꯠ Ph Nando ꯂꯨꯋꯥꯡꯅ ꯐꯣꯔꯃꯦꯜ ꯑꯣꯔꯗꯔ ꯑꯃꯁꯨ ꯊꯣꯛꯈ꯭ꯔꯦ꯫ ꯑꯃꯨꯀꯣꯒꯤ ꯁꯦꯀ꯭ꯔꯦꯇꯔꯤ ꯖꯦꯅꯔꯦꯜ ꯗꯣꯛꯇꯔ ꯅꯣꯔꯦꯟꯗ꯭ꯔꯣ ꯊꯣꯛꯆꯣꯝ, ꯁꯦꯀ꯭ꯔꯦꯇꯔꯤ ꯐꯥꯏꯅꯥꯟꯁ ꯈꯦꯇ꯭ꯔꯤꯃꯌꯨꯝ ꯔꯥꯖꯦꯟ ꯃꯩꯇꯩ ꯑꯃꯗꯤ ꯁꯦꯀ꯭ꯔꯦꯇꯔꯤ ꯑꯣꯔꯒꯅꯥꯏꯖꯦꯁꯟ ꯑꯣꯏꯔꯤꯕ ꯀꯣꯏꯖꯝ ꯁꯟꯇꯣꯁ ꯃꯩꯇꯩ ꯍꯥꯏꯔꯤꯕ ꯑꯍꯨꯝ ꯑꯁꯤꯅ ꯚꯥꯏꯁ ꯄ꯭ꯔꯁꯤꯗꯦꯟꯠ ꯑꯣꯏꯅ ꯊꯧ ꯄꯨꯔꯒꯅꯤ꯫ ꯑꯗꯨꯒ ꯑꯦꯁꯤꯁꯇꯦꯟꯠ ꯁꯦꯀ꯭ꯔꯦꯇꯔꯤ ꯑꯣꯔꯒꯅꯥꯏꯖꯦꯁꯟ ꯑꯣꯏꯔꯤꯕ ꯄ꯭ꯔꯇꯥꯞ ꯂꯥꯏꯁꯪꯊꯦꯝꯅ ꯁꯦꯀ꯭ꯔꯦꯇꯔꯤ ꯖꯦꯅꯔꯦꯜ ꯑꯣꯏꯅ ꯊꯧ ꯄꯨꯔꯒꯅꯤ꯫ ꯁꯦꯀ꯭ꯔꯦꯇꯔꯤ ꯄꯕ꯭ꯂꯤꯁꯤꯇꯤ ꯑꯣꯏꯔꯤꯕ ꯂꯥꯏꯁ꯭ꯔꯝ ꯀ꯭ꯔꯤꯁꯅꯆꯟꯗ꯭ꯔ ꯈꯨꯃꯟꯅ ꯁꯦꯀ꯭ꯔꯦꯇꯔꯤ ꯑꯣꯔꯒꯅꯥꯏꯖꯦꯁꯟ ꯑꯣꯏꯅ ꯊꯧ ꯄꯨꯔꯒꯅꯤ ꯍꯥꯏꯔꯤ꯫ ꯑꯦꯁꯤꯁꯇꯦꯟꯠ ꯁꯦꯀ꯭ꯔꯦꯇꯔꯤ ꯐꯥꯏꯅꯥꯟꯁ ꯑꯣꯏꯔꯤꯕ ꯇꯈꯦꯜꯂꯝꯕꯝ ꯃꯣꯃꯣꯆꯥ ꯑꯦꯂꯥꯏꯁ ꯁꯩꯂꯦꯟꯗ꯭ꯔꯅ ꯁꯦꯀ꯭ꯔꯦꯇꯔꯤ ꯐꯥꯏꯅꯥꯟꯁ ꯑꯃꯗꯤ ꯑꯦꯁꯤꯁꯇꯦꯟꯠ ꯁꯦꯀ꯭ꯔꯦꯇꯔꯤ ꯄꯕ꯭ꯂꯤꯁꯤꯇꯤ ꯑꯣꯏꯔꯤꯕ ꯍꯩꯁꯅꯥꯝ ꯐꯣꯔꯦꯜ ꯃꯉꯥꯡꯅ ꯁꯦꯀ꯭ꯔꯦꯇꯔꯤ ꯄꯕ꯭ꯂꯤꯁꯤꯇꯤ ꯑꯣꯏꯔꯒꯅꯤ꯫ ꯅꯧꯅ ꯑꯞꯒ꯭ꯔꯦꯗ ꯇꯧꯔꯕ ꯚꯥꯏꯁ ꯄ꯭ꯔꯁꯤꯗꯦꯟꯠ ꯑꯍꯨꯝ, Secretary General, Secretary Finance, Secretary Publicity ꯑꯃꯗꯤ ꯍꯥꯟꯅ ꯁꯦꯀ꯭ꯔꯦꯇꯔꯤ ꯄꯕ꯭ꯂꯤꯁꯤꯇꯤ ꯑꯣꯏꯔꯝꯕꯗꯒꯤ ꯁꯦꯀ꯭ꯔꯦꯇꯔꯤ ꯑꯣꯔꯒꯅꯥꯏꯖꯦꯁꯟꯗ ꯍꯣꯡꯗꯣꯛꯈ꯭ꯔꯕꯁꯤꯡꯒꯤ ꯋꯥꯁꯛ ꯂꯧꯕꯒꯤ ꯊꯧꯔꯝ ꯑꯃ ꯑꯦꯄ꯭ꯔꯤꯜ 3ꯗ ꯑꯃꯨꯀꯣꯒꯤ ꯑꯣꯐꯤꯁꯇ ꯄꯥꯡꯊꯣꯛꯈꯤꯕꯒ ꯂꯣꯏꯅꯅ ꯈꯨꯗꯛꯇꯒꯤ ꯊꯕꯛ ꯄꯥꯏꯕ ꯑꯃꯗꯤ ꯊꯧ ꯄꯨꯕ ꯍꯧꯈ꯭ꯔꯦ ꯍꯥꯏꯔꯤ꯫ ꯋꯥꯁꯛ ꯂꯧꯕꯒꯤ ꯊꯧꯔꯝ ꯑꯗꯨꯗ ꯑꯃꯨꯀꯣꯒꯤ ꯄ꯭ꯔꯁꯤꯗꯦꯟꯠ ꯐꯩꯔꯣꯏꯖꯟ ꯅꯟꯗꯣ ꯂꯨꯋꯥꯡ, ꯑꯦꯗꯚꯥꯏꯖꯔꯁꯤꯡ ꯍꯥꯏꯕꯗꯤ ꯏꯇꯣ ꯇꯣꯡꯕ꯭ꯔꯝ, ꯌꯥꯡꯁꯣꯁꯣꯡ ꯀꯣꯏꯔꯦꯡ, ꯅꯤꯡꯊꯧꯖꯝ ꯁ꯭ꯌꯥꯝꯁꯨꯟꯗꯔ ꯃꯩꯇꯩꯅ ꯃꯌꯥꯏ ꯇꯥꯡꯕꯟ ꯐꯝꯈꯤꯕꯒ ꯂꯣꯏꯅꯅ ꯃꯈꯣꯏꯕꯨ ꯑꯦꯗꯚꯥꯏꯖꯔ ꯏꯇꯣ ꯇꯣꯡꯕ꯭ꯔꯝꯅ ꯋꯥꯁꯛ ꯂꯧꯈꯤ ꯍꯥꯏꯔꯤ꯫ ꯂꯣꯏꯅꯅ ꯑꯃꯨꯀꯣꯒꯤ ꯑꯇꯩ ꯊꯧ ꯄꯨꯕꯁꯤꯡꯗꯤ ꯃꯈꯣꯏ ꯃꯈꯣꯏꯅ ꯍꯧꯖꯤꯛ ꯄꯥꯏꯔꯤꯕ ꯄꯣꯁꯠꯁꯤꯡ ꯑꯗꯨ ꯑꯗꯨꯃꯛ ꯄꯥꯏꯈꯤꯒꯅꯤ ꯍꯥꯏꯔꯤ꯫ ꯑꯇꯣꯞꯄ ꯄꯥꯎ ꯑꯃꯅ, ꯊꯣꯛꯂꯤꯕ ꯂꯥꯟ ꯑꯁꯤꯅ ꯃꯔꯝ ꯑꯣꯏꯔꯒ MP election ꯑꯁꯤ ꯃꯅꯤꯄꯨꯔ ꯃꯤꯌꯥꯝꯅ ꯁꯔꯨꯛ ꯌꯥꯐꯝ ꯊꯣꯛꯇꯦ꯫ CARD꯫ ꯌꯦꯜꯍꯧ ꯐꯨꯔꯨꯞ ꯀꯟꯖꯅꯕ ꯂꯣꯏꯅꯅ ꯑꯄꯨꯟꯕ ꯃꯅꯤꯄꯨꯔꯒꯤ ꯁꯛꯇꯝ ꯃꯥꯡꯈꯤꯗꯅꯕꯒꯤ ꯂꯥꯟ ꯑꯁꯤꯗ ꯉꯁꯤ ꯉꯁꯤꯃꯛꯁꯨ ꯇꯨꯡꯒꯤ ꯌꯨꯝꯕꯨꯔꯦꯜ ꯑꯣꯏꯒꯗꯕ ꯅꯍꯥ ꯀꯌꯥ ꯑꯃꯅ ꯆꯤꯡꯈꯣꯡ ꯆꯤꯡꯌꯥꯗ ꯑꯍꯤꯡ ꯌꯥꯔꯦꯛꯇꯨꯅ ꯈꯨꯜ ꯉꯥꯛꯂꯤ꯫ ꯃꯩꯔꯥ ꯄꯥꯏꯕꯤ ꯏꯃꯥꯁꯤꯡꯅ ꯃꯈꯨꯠꯇ ꯃꯩꯔꯥ ꯄꯥꯏꯗꯨꯅ ꯂꯝꯖꯥꯎ ꯁꯣꯔꯣꯛꯇ ꯊꯣꯛꯇꯨꯅ ꯑꯍꯤꯡ ꯃꯤꯡꯁꯦꯜ ꯈꯥꯡꯂꯤ꯫ ꯑꯁꯤꯒꯨꯝꯕ ꯇꯥꯟꯖꯥ ꯑꯁꯤꯗ ꯏꯟꯗꯤꯌꯥꯒꯤ MP election ꯇꯧꯕ ꯃꯇꯥꯡ ꯆꯥꯗꯦ꯫ ꯏꯂꯦꯛꯁꯟꯗ ꯇꯧꯈꯤꯕ ꯌꯥꯏ, MPꯁꯨ ꯈꯟꯈꯤꯕ ꯌꯥꯏ, ꯑꯗꯨꯕꯨ ꯃꯈꯣꯏꯗꯒꯤ ꯑꯥꯁꯥ ꯇꯧꯅꯤꯡꯉꯥꯏꯗꯤ ꯑꯣꯏꯗꯦ꯫ ꯃꯔꯝ ꯑꯗꯨꯅ ꯂꯥꯛꯀꯗꯧꯔꯤꯕ MP election ꯑꯁꯤꯒꯤ ꯃꯅꯤꯄꯨꯔ ꯃꯤꯌꯥꯝꯅ ꯁꯔꯨꯛ ꯌꯥꯐꯝ ꯊꯣꯛꯇꯦ ꯍꯥꯏꯅ Citizens Association for Rural Development, CARD, ꯋꯥꯕꯒꯥꯏꯒꯤ president ꯈꯨꯌꯦꯛ ꯄꯤꯗꯨꯅ ꯄ꯭ꯔꯦꯁ ꯊꯣꯛꯄ ꯆꯦꯔꯣꯜ ꯑꯃꯅ ꯐꯣꯡꯗꯣꯔꯛꯂꯤ꯫ ꯑꯇꯣꯞꯄ ꯄꯥꯎ ꯑꯃꯅ, ꯀꯣꯡꯒ꯭ꯔꯦꯁ ꯄꯥꯔꯇꯤꯒꯤ ꯑꯣꯏꯅꯗꯤ NRC ꯆꯠꯅꯍꯟꯕꯗ ꯁꯄꯣꯔꯠ ꯇꯧꯒꯅꯤ, ꯗꯦꯕꯕ꯭ꯔꯇ꯫ AICCꯒꯤ ꯃꯅꯤꯄꯨꯔꯒꯤ ꯏꯟꯆꯥꯔꯖ ꯑꯣꯏꯔꯝꯕ ꯚꯛꯇ ꯆꯔꯟ ꯗꯥꯁꯅ ꯄꯤꯈꯤꯕ ꯁ꯭ꯇꯦꯠꯃꯦꯟ ꯑꯃꯒ ꯃꯔꯤ ꯂꯩꯅꯅ MLA RK ꯏꯃꯣꯅ ꯁꯤꯔꯛꯂꯤꯕ ꯃꯔꯥꯜ ꯑꯁꯤ ꯌꯥꯅꯤꯡꯗꯦ ꯍꯥꯏꯅ ꯍꯥꯟꯅꯒꯤ ꯃꯤꯅꯤꯁꯇꯔ ꯑꯣꯏꯔꯝꯕ KH Ratan ꯀꯨꯃꯥꯔꯅ ꯐꯣꯡꯗꯣꯛꯂꯤ꯫ ꯀꯪꯒ꯭ꯔꯦꯁ ꯚꯋꯟꯗ ꯄꯥꯡꯊꯣꯛꯄ ꯄꯥꯎꯒꯤ ꯃꯤꯐꯝ ꯑꯃꯗ ꯋꯥꯔꯀꯤꯡ ꯄ꯭ꯔꯁꯤꯗꯦꯟꯠ KH ꯗꯦꯕꯗꯠꯇ ꯑꯃꯗꯤ ꯍꯥꯟꯅꯒꯤ ꯃꯤꯅꯤꯁꯇꯔ KH Ratan ꯀꯨꯃꯥꯔꯅ ꯊꯧꯔꯝ ꯃꯄꯨꯁꯤꯡ ꯑꯣꯏꯈꯤ꯫ KH Ratan ꯀꯨꯃꯥꯔꯅ ꯃꯈꯥ ꯇꯥꯔꯗꯨꯅ ꯍꯥꯏ, ꯃꯅꯤꯄꯨꯔꯒꯤ ꯏꯔꯥꯡ ꯑꯁꯤꯒ ꯃꯔꯤ ꯂꯩꯅꯅ ꯚꯛꯇ ꯆꯔꯟ ꯗꯥꯁꯅ ꯊꯝꯈꯤꯕ ꯋꯥꯐꯝ ꯑꯗꯨ ꯃꯁꯥ ꯃꯇꯣꯝꯇꯒꯤ ꯑꯣꯏꯕ ꯁ꯭ꯇꯦꯠꯃꯦꯟꯅꯤ꯫ ꯃꯁꯤ AIC ꯅꯠꯇ꯭ꯔꯒ MPCCꯒ ꯃꯔꯤ ꯑꯃꯠꯇ ꯂꯩꯅꯗꯦ ꯍꯥꯏꯕꯁꯤ ꯍꯥꯟꯅꯅ ꯁꯦꯡꯗꯣꯛꯈꯤꯕꯒ ꯂꯣꯏꯅꯅ MPCCꯅ ꯌꯥꯅꯤꯡꯗꯕ ꯐꯣꯡꯗꯣꯛꯈꯤꯕꯁꯨ ꯂꯩꯈ꯭ꯔꯦ꯫ ꯚꯛꯇ ꯆꯔꯟ ꯗꯥꯁꯅ ꯄꯤꯈꯤꯕ ꯁ꯭ꯇꯦꯠꯃꯦꯟ ꯑꯗꯨꯁꯨ ꯇ꯭ꯋꯤꯇꯔ ꯅꯠꯇ꯭ꯔꯒꯅ ꯋꯦꯕꯁꯥꯏꯠꯇꯒꯤ ꯂꯧꯊꯣꯛꯈ꯭ꯔꯕꯅꯤ꯫ ꯁ꯭ꯇꯦꯠ ꯑꯁꯤꯒꯤ ꯏꯟꯇꯤꯒ꯭ꯔꯤꯇꯤꯗ ꯁꯣꯛꯅꯕ ꯇꯧꯔꯛꯄ ꯈꯨꯗꯤꯡꯃꯛ MPCCꯅ ꯊꯦꯡꯅꯗꯨꯅ ꯂꯥꯛꯂꯤ, ꯃꯈꯥ ꯇꯥꯅꯁꯨ ꯊꯦꯡꯅꯈꯤꯒꯅꯤ꯫ ꯃꯔꯝ ꯑꯗꯨꯅ ꯃꯁꯤꯒꯤ ꯃꯇꯥꯡꯗ ꯍꯟꯖꯤꯟ ꯍꯟꯖꯤꯟꯅ ꯀꯪꯒ꯭ꯔꯦꯁ ꯄꯥꯔꯇꯤꯅ ꯑꯋꯥꯏ ꯑꯈꯨꯝ ꯇꯧꯕ ꯄꯥꯝꯗꯕꯅꯤ꯫ ꯑꯗꯨꯕꯨ ꯃꯁꯤ ꯁꯦꯡꯗꯣꯛꯍꯧꯗꯕ ꯌꯥꯗꯕꯗꯒꯤ ꯁꯦꯡꯗꯣꯛꯍꯧꯕꯅꯤ꯫ ꯑꯃꯔꯣꯝꯗ, ꯄꯥꯎꯒꯤ ꯃꯤꯐꯝ ꯑꯗꯨꯗ ꯋꯥꯔꯀꯤꯡ ꯄ꯭ꯔꯁꯤꯗꯦꯟꯠ KH ꯗꯦꯕꯕ꯭ꯔꯇꯥꯅ ꯀꯣꯡꯒ꯭ꯔꯦꯁ ꯄꯥꯔꯇꯤꯒꯤ ꯑꯣꯏꯅꯗꯤ NRC ꯆꯠꯅꯍꯟꯕꯗ ꯁꯄꯣꯔꯠ ꯇꯧꯒꯅꯤ꯫ ꯑꯗꯨꯕꯨ ꯉꯔꯥꯡ ꯆꯤꯐ ꯃꯤꯅꯤꯁꯇꯔꯅ ꯉꯔꯥꯡꯒꯤ ꯊꯧꯔꯝ ꯑꯃꯗ ꯃꯅꯤꯄꯨꯔꯗ NRC ꯆꯠꯅꯍꯟꯕꯒꯤ ꯃꯇꯥꯡꯗ ꯑꯇꯩ ꯄꯣꯂꯤꯇꯤꯀꯦꯜ ꯄꯥꯔꯇꯤ ꯑꯃꯠꯇ ꯌꯥꯎꯗꯅ BJP party ꯈꯛꯇꯅ ꯂꯝꯗꯝ ꯑꯁꯤꯗ NRC ꯆꯠꯅꯍꯟꯕ ꯉꯝꯕꯒꯤ ꯃꯑꯣꯡꯗ ꯍꯥꯏꯈꯤꯕꯁꯤ ꯂꯥꯏꯕꯛ ꯊꯤꯕꯅꯤ ꯍꯥꯏꯈꯤ꯫ ꯑꯇꯣꯞꯄ ꯄꯥꯎ ꯑꯃꯅ, ꯀꯝꯕꯥꯏꯟ ꯁꯦꯀ꯭ꯌꯨꯔꯤꯇꯤ ꯐꯣꯔꯁꯅ ꯇꯣꯉꯥꯟ ꯇꯣꯉꯥꯟꯕ ꯃꯐꯝꯁꯤꯡꯗꯒꯤ ꯌꯥꯝꯂꯕ ꯅꯣꯡꯃꯩ ꯑꯃꯗꯤ ꯕꯣꯝ ꯐꯥꯒꯠꯄ ꯉꯝꯈ꯭ꯔꯦ꯫ ꯃꯇꯝ ꯀꯌꯥꯒꯤ ꯃꯃꯥꯡꯗ ꯂꯦꯞꯇꯅ ꯆꯠꯊꯔꯛꯄ ꯀꯝꯕꯥꯏꯟ ꯁꯦꯀ꯭ꯌꯨꯔꯤꯇꯤ ꯐꯣꯔꯁꯅ ꯈꯨꯠꯂꯥꯏ ꯐꯒꯠꯄ ꯊꯧꯗꯣꯛꯀꯤ ꯃꯅꯨꯡ ꯆꯟꯅ ꯂꯣꯛꯇꯥꯛ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯂꯥꯏꯃꯅꯥꯏ ꯔꯣꯗ ꯑꯃꯁꯨꯡ ꯈꯣꯏꯖꯥꯔꯣꯛ ꯅꯥꯂꯥ ꯑꯅꯤꯒꯤ ꯃꯔꯛꯇ ꯂꯩꯕ ꯁꯥꯗꯨ ꯅꯦꯄꯥꯂꯤ ꯕꯁꯇꯤꯗ 5ꯁꯨꯕ ꯁꯤꯈ ꯔꯦꯖꯤꯃꯦꯟꯠ ꯑꯃꯁꯨꯡ C-29 SSBꯅ ꯕꯤꯁꯅꯨꯄꯨꯔ ꯗꯤꯁꯇ꯭ꯔꯤꯛ ꯄꯨꯂꯤꯁ ꯀꯃꯥꯟꯗꯣꯒꯤ ꯃꯇꯦꯡꯒ ꯂꯣꯏꯅꯅ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥ ꯐꯒꯠꯄ ꯉꯝꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯄꯨꯂꯤꯁꯇꯒꯤ ꯐꯪꯕ ꯄꯥꯎꯒꯤ ꯃꯇꯨꯡ ꯏꯟꯅ, ꯐꯒꯠꯂꯕ ꯈꯨꯠꯂꯥꯏꯁꯤꯡ ꯑꯗꯨꯗꯤ ꯀꯥꯔꯕꯥꯏꯟ ꯃꯦꯁꯤꯟ ꯒꯟ ꯑꯃ, ꯃꯦꯒꯥꯖꯤꯟ ꯌꯥꯎꯕ ꯁ꯭ꯇꯦꯟ ꯃꯥꯔꯛ 2 ꯅꯣꯡꯃꯩ ꯑꯃ, ꯑꯦꯟꯇꯤ ꯔꯥꯏꯑꯣꯠ ꯒꯟ ꯑꯃ, ꯂꯣꯀꯦꯜ ꯃꯦꯗ 3.3 ꯔꯥꯏꯐꯜ ꯑꯃ, ꯃꯦꯒꯥꯖꯤꯟ ꯌꯥꯎꯕ 9 MM ꯄꯤꯁꯇꯣꯜ ꯑꯃ, ꯇꯤꯌꯔ ꯒ꯭ꯌꯥꯁ ꯁ꯭ꯃꯣꯛ ꯁꯦꯜ ꯇꯔꯨꯛ, ꯒ꯭ꯔꯦꯅꯦꯗ ꯇ꯭ꯌꯨꯕ ꯂꯣꯟꯆꯤꯡ ꯑꯍꯨꯝ, ꯍꯦꯟ ꯒ꯭ꯔꯦꯅꯦꯗ 13, ꯆꯥꯏꯅꯤꯁ ꯍꯦꯟ ꯒ꯭ꯔꯦꯅꯦꯗ ꯑꯃ, 5.56 MMꯒꯤ ꯅꯣꯡꯃꯩ ꯃꯔꯨ 11, 7.62 MM ꯅꯣꯡꯃꯩ ꯃꯔꯨ ꯑꯍꯨꯝ, ꯒ꯭ꯔꯦꯅꯦꯗ ꯂꯣꯟꯆꯤꯡ ꯔꯤꯡ ꯃꯉꯥ ꯑꯃꯗꯤ ꯕꯨꯂꯦꯠ ꯄ꯭ꯔꯨꯐ ꯖꯦꯀꯦꯠ ꯑꯃꯅꯤ ꯍꯥꯏꯔꯤ꯫ ꯊꯤꯕ ꯍꯨꯝꯕꯒꯤ ꯊꯕꯛ ꯑꯗꯨ ꯉꯁꯤ ꯑꯌꯨꯛ ꯄꯨꯡ 9:30ꯔꯣꯝ ꯇꯥꯔꯛꯄ ꯐꯥꯎꯕ ꯆꯠꯊꯈꯤ꯫ ꯂꯣꯏꯅꯅ ꯐꯒꯠꯂꯕ ꯈꯨꯠꯂꯥꯏꯁꯤꯡ ꯑꯁꯤꯒ ꯂꯣꯏꯅꯅ ꯂꯣꯛꯇꯥꯛ ꯄꯨꯂꯤꯁ ꯁ꯭ꯇꯦꯁꯟꯅ ꯃꯈꯥ ꯇꯥꯅ ꯊꯤꯖꯤꯟꯅꯅꯕ ꯀꯦꯁ ꯑꯃ ꯂꯧꯈꯠꯈ꯭ꯔꯦ ꯍꯥꯏꯔꯤ꯫ ꯑꯃꯔꯣꯝꯗ ꯊꯤꯕ ꯍꯨꯝꯕꯒꯤ ꯊꯕꯛ ꯑꯁꯤꯒꯤ ꯃꯅꯨꯡ ꯆꯟꯅ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯆꯝꯐꯥꯏ ꯈꯨꯜꯗꯒꯤꯁꯨ ꯈꯨꯠꯁꯨ ꯈꯨꯠꯂꯥꯏ ꯀꯌꯥ ꯐꯒꯠꯄ ꯉꯝꯈ꯭ꯔꯦ꯫ ꯍꯤꯔꯝ ꯑꯁꯤꯒꯤ ꯃꯇꯥꯡꯗ ꯄꯨꯂꯤꯁꯅ ꯊꯥꯗꯣꯔꯛꯄ ꯄꯥꯎꯒꯤ ꯃꯇꯨꯡ ꯏꯟꯅ, ꯐꯥꯔꯕ ꯈꯨꯠꯂꯥꯏꯁꯤꯡ ꯑꯗꯨꯗꯤ ꯂꯣꯀꯦꯜ ꯃꯦꯗ ꯄꯤꯁꯇꯣꯜ ꯑꯃ, ꯂꯣꯀꯦꯜ ꯃꯦꯗ .22 ꯔꯤꯚꯣꯜꯚꯔ ꯑꯃ, ꯄꯣꯝꯄꯤ ꯑꯃ, ꯇ꯭ꯌꯨꯕ ꯂꯣꯟꯆꯤꯡ ꯑꯃ, 2 ꯏꯟꯆ ꯃꯣꯔꯇꯔ ꯁꯦꯜ ꯑꯅꯤ, ꯁ꯭ꯃꯣꯛ ꯍꯦꯟ ꯒ꯭ꯔꯦꯅꯦꯗ ꯑꯅꯤ, 75 MMKꯒꯤ ꯗꯦꯇꯣꯅꯦꯇꯔ ꯑꯍꯨꯝ ꯑꯃꯗꯤ ꯋꯥꯀꯤ ꯇꯣꯀꯤ ꯁꯦꯠ ꯑꯃꯗꯤ ꯕꯨꯂꯦꯠ ꯄ꯭ꯔꯨꯐ ꯄ꯭ꯂꯦꯠ ꯌꯥꯎꯅ ꯄꯣꯠꯂꯝꯁꯤꯡ ꯑꯗꯨ ꯐꯒꯠꯄ ꯉꯝꯈꯤꯕꯅꯤ ꯍꯥꯏꯔꯤ꯫ ꯑꯇꯣꯞꯄ ꯄꯥꯎ ꯑꯃꯅ, ꯈꯥꯉꯕꯣꯛꯀꯤ ꯃꯩꯔꯥ ꯄꯥꯏꯕꯤꯁꯤꯡꯅꯁꯨ ꯂꯣꯛ ꯁꯚꯥ ꯃꯤꯈꯜꯗ ꯁꯔꯨꯛ ꯌꯥꯔꯔꯣꯏ ꯍꯥꯏꯅ ꯂꯥꯎꯊꯣꯛꯈ꯭ꯔꯦ꯫ ꯂꯥꯜ ꯇꯧꯔꯤꯕ ꯂꯝꯗꯝ ꯑꯃꯗꯒꯤ MP ꯑꯣꯏꯅ ꯄꯥꯔꯂꯥꯃꯦꯟꯠꯇ ꯆꯠꯈꯤꯕ ꯍꯥꯏꯕꯁꯤ MP ꯑꯗꯨꯕꯨ ꯄꯥꯔꯂꯥꯃꯦꯟꯠꯇ ꯆꯠꯅꯐꯝ ꯂꯩꯈꯤꯒꯗ꯭ꯔꯥ? ꯃꯩꯔꯥ ꯄꯥꯏꯕꯤꯁꯤꯡ꯫ ꯏꯟꯗꯤꯌꯥ ꯂꯩꯉꯥꯛꯀꯤ ꯈꯨꯟꯅꯦꯛꯀꯤ ꯂꯥꯜ ꯂꯣꯏꯗ꯭ꯔꯤꯕ ꯐꯥꯎꯕ ꯃꯤꯈꯜꯗ ꯁꯔꯨꯛ ꯌꯥꯖꯔꯔꯣꯏ ꯍꯥꯏꯅ ꯃꯈꯥ ꯇꯥꯅ ꯂꯝꯗꯝ ꯑꯁꯤꯒꯤ ꯇꯝꯄꯥꯛꯀꯤ ꯇꯣꯉꯥꯟ ꯇꯣꯉꯥꯟꯕ ꯃꯐꯝꯁꯤꯡꯗ ꯈꯣꯡꯖꯪ ꯆꯪꯁꯤꯜꯂꯤꯕ ꯑꯁꯤꯒꯤ ꯃꯈꯥ ꯇꯥꯔꯛꯄ ꯑꯣꯏꯅ ꯈꯥꯉꯕꯣꯛ ꯑꯄꯨꯟꯕ ꯃꯩꯔꯥ ꯄꯥꯏꯕꯤꯁꯤꯡꯅꯁꯨ ꯍꯟꯗꯛꯀꯤ 18ꯁꯨꯕ ꯂꯣꯛ ꯁꯚꯥ ꯃꯤꯈꯜ ꯑꯁꯤꯗ ꯁꯔꯨꯛ ꯌꯥꯔꯔꯣꯏ ꯍꯥꯏꯅ ꯂꯥꯎꯊꯣꯛꯈ꯭ꯔꯦ꯫ ꯍꯤꯔꯝ ꯑꯁꯤꯒ ꯃꯔꯤ ꯂꯩꯅꯅ ꯉꯔꯥꯡ ꯅꯨꯃꯤꯗꯥꯡ ꯈꯥꯉꯕꯣꯛꯇ ꯃꯐꯝ ꯑꯗꯣꯝꯒꯤ ꯃꯁꯤꯡ ꯌꯥꯝꯂꯕ ꯃꯩꯔꯥ ꯄꯥꯏꯕꯤꯁꯤꯡꯅ ꯆꯪꯁꯤꯟꯈꯤꯕ ꯈꯣꯡꯖꯪꯗ ꯁꯔꯨꯛ ꯌꯥꯈꯤꯕꯤ ꯃꯩꯔꯥ ꯄꯥꯏꯕꯤ ꯑꯃꯅ ꯍꯥꯏ, ꯃꯃꯥꯡ ꯆꯍꯤꯒꯤ ꯃꯦ 3ꯗꯒꯤ ꯍꯧꯔꯛꯂꯤꯕ ꯂꯥꯜ ꯑꯁꯤ ꯂꯣꯏꯁꯤꯟꯗ꯭ꯔꯤꯕ ꯐꯥꯎꯕ ꯂꯣꯛ ꯁꯚꯥ ꯃꯤꯈꯜ ꯑꯁꯤ ꯁꯔꯨꯛ ꯌꯥꯔꯣꯏ꯫ ꯃꯩꯔꯥ ꯄꯥꯏꯕꯤꯁꯤꯡ ꯑꯗꯨꯅ ꯐꯣꯡꯗꯣꯔꯛꯄꯒꯤ ꯃꯇꯨꯡ ꯏꯟꯅ, ꯀꯨꯀꯤꯁꯤꯡꯅ ꯊꯥ 10ꯔꯣꯝ ꯃꯩꯇꯩꯁꯤꯡꯗ ꯑꯣꯟꯁꯤꯟꯗꯨꯅ ꯂꯥꯜ ꯇꯧꯔꯤꯕꯁꯤꯒꯤ ꯋꯥꯔꯣꯏꯁꯤꯟ ꯄꯨꯔꯛꯅꯕ ꯍꯣꯠꯅꯕꯒꯤ ꯃꯍꯨꯠꯇ ꯃꯤꯈꯜ ꯄꯥꯡꯊꯣꯛꯅꯕ ꯍꯣꯠꯅꯔꯛꯄ ꯑꯁꯤ ꯂꯥꯏꯕꯛ ꯊꯤꯕꯅꯤ꯫ ꯂꯥꯜ ꯑꯁꯤ ꯀꯔꯝꯕ ꯃꯇꯝꯗ ꯂꯣꯏꯒꯅꯤ ꯍꯥꯏꯕ ꯈꯪꯕ ꯉꯝꯗ꯭ꯔꯤ꯫ ꯂꯥꯟꯖꯦꯟꯅꯗꯨꯅ ꯂꯩꯔꯤꯕ ꯃꯤꯌꯥꯝ ꯌꯨꯝ ꯌꯨꯝꯗ ꯍꯥꯟꯅ ꯍꯟꯖꯤꯟꯅꯅꯕ ꯍꯣꯠꯅꯕꯤꯌꯨ꯫ ꯃꯩꯔꯥ ꯄꯥꯏꯕꯤꯁꯤꯡ ꯑꯗꯨꯅ ꯃꯈꯥ ꯇꯥꯔꯗꯨꯅ ꯍꯥꯏ, ꯂꯥꯜ ꯇꯧꯔꯤꯕ ꯂꯝꯗꯝ ꯑꯃꯗꯒꯤ MP ꯑꯣꯏꯅ ꯄꯥꯔꯂꯥꯃꯦꯟꯠꯇ ꯆꯠꯈꯤꯕ ꯍꯥꯏꯕꯁꯤ MP ꯑꯗꯨꯕꯨ ꯄꯥꯔꯂꯥꯃꯦꯟꯠꯇ ꯆꯟꯅꯐꯝ ꯂꯩꯈꯤꯒꯗ꯭ꯔꯥ? ꯃꯤꯌꯥꯝꯒꯤ ꯑꯋꯥꯕꯁꯤꯡ ꯍꯥꯟꯅ ꯂꯣꯏꯁꯤꯟꯅꯅꯕ ꯁꯤꯟꯕꯤꯌꯨ, ꯑꯗꯨꯒ ꯃꯤꯈꯜ ꯄꯥꯡꯊꯣꯛꯄꯤꯌꯨ ꯍꯥꯏꯈꯤ꯫ ꯇꯨꯡꯗ ꯏꯟꯗꯤꯌꯥ ꯂꯩꯉꯥꯛꯀꯤ ꯈꯨꯟꯅꯦꯛꯀꯤ ꯂꯥꯜ ꯑꯁꯤ ꯂꯣꯏꯗ꯭ꯔꯤꯕ ꯐꯥꯎꯕ ꯑꯩꯈꯣꯏ ꯃꯤꯈꯜꯗ ꯁꯔꯨꯛ ꯌꯥꯔꯣꯏ ꯍꯥꯏꯕ ꯈꯣꯜꯂꯥꯎ ꯀꯌꯥꯁꯨ ꯃꯩꯔꯥ ꯄꯥꯏꯕꯤꯁꯤꯡ ꯑꯗꯨꯗ ꯂꯥꯎꯈꯤ꯫ ꯑꯇꯣꯞꯄ ꯄꯥꯎ ꯑꯃꯅ, ꯕ꯭ꯔꯖꯅ ꯇꯥꯕꯗꯒꯤ ꯂꯩꯈꯤꯗ꯭ꯔꯕ ꯁꯨꯔꯖꯀꯤ ꯏꯃꯨꯡꯗ LMGꯅ ꯑꯆꯥ ꯑꯊꯛꯁꯤꯡ ꯃꯇꯦꯡ ꯄꯥꯡꯈ꯭ꯔꯦ꯫ ꯂꯥꯏꯛ ꯃꯥꯏꯟꯗꯦꯗ ꯒ꯭ꯔꯨꯞ ꯃꯅꯤꯄꯨꯔꯅ ꯂꯝꯗꯝ ꯑꯁꯤꯗ ꯑꯋꯥ ꯑꯅꯥ ꯇꯥꯔꯕ ꯏꯃꯨꯡ ꯀꯌꯥꯗ ꯃꯤꯅꯨꯡꯁꯤꯒꯤ ꯇꯦꯡꯕꯥꯡ ꯄꯤꯔꯛꯄꯒꯤ ꯁꯔꯨꯛ ꯑꯃ ꯑꯣꯏꯅ ꯍꯧꯈꯤꯕ ꯃꯥꯔꯆ 31ꯒꯤ ꯑꯌꯨꯛ ꯄꯨꯡ 9:30ꯔꯣꯝ ꯇꯥꯕꯗ ꯃꯅꯤꯄꯨꯔꯗ ꯕ꯭ꯔꯖ ꯇꯥꯕ ꯌꯥꯎꯅ ꯑꯀꯟꯕ ꯅꯣꯡꯂꯩ ꯅꯨꯡꯁꯤꯠꯅ ꯌꯨꯝ ꯀꯌꯥ ꯍꯨꯝꯗꯣꯛꯈꯤꯕꯗ ꯅꯠꯇꯅ ꯂꯝꯐꯦꯜꯄꯥꯠ ꯑꯦꯒ꯭ꯔꯤꯀꯜꯆꯔ ꯑꯣꯐꯤꯁ ꯃꯌꯥꯗ ꯈꯣꯡꯅ ꯂꯝꯕꯤꯗ ꯆꯠꯂꯤꯉꯩꯗ ꯕ꯭ꯔꯖ ꯇꯥꯔꯛꯄꯗꯒꯤ ꯀꯨꯝꯕꯤ ꯁꯒꯣꯜꯄꯥꯠꯇꯒꯤ ꯂꯩꯀꯠꯅꯕ ꯉꯝꯗꯅ ꯂꯩꯈꯤꯗ꯭ꯔꯕ ꯇꯦꯂꯦꯝ ꯁꯨꯔꯖ ꯑꯦꯂꯥꯏꯁ ꯏꯊꯣꯏꯕ ꯃꯩꯇꯩ, ꯆꯍꯤ 14, ꯑꯄꯣꯛꯄ ꯇꯦꯂꯦꯝ ꯁꯨꯔꯆꯟꯗ꯭ꯔ ꯃꯩꯇꯩꯒꯤ ꯏꯃꯨꯡꯗ ꯉꯁꯤ ꯂꯥꯏꯛ ꯃꯥꯏꯟꯗꯦꯗ ꯒ꯭ꯔꯨꯞ, LMG ꯃꯅꯤꯄꯨꯔꯅ ꯑꯆꯥ ꯑꯊꯛꯁꯤꯡ ꯃꯇꯦꯡ ꯄꯥꯡꯗꯨꯅ ꯏꯃꯨꯡ ꯑꯁꯤꯒꯤ ꯑꯋꯥꯕꯗ ꯁꯔꯨꯛ ꯌꯥꯈ꯭ꯔꯦ꯫ ꯂꯩꯈꯤꯗ꯭ꯔꯕ ꯁꯨꯔꯖ ꯂꯝꯐꯦꯜ ꯑꯦꯒ꯭ꯔꯤꯀꯜꯆꯔ ꯀ꯭ꯋꯥꯔꯇꯔꯗ ꯂꯩꯕ ꯃꯈꯨꯔꯥꯒꯤ ꯃꯅꯥꯛꯇ ꯂꯩꯔꯒ ꯂꯥꯏꯔꯤꯛ ꯇꯝꯗꯨꯅ ꯂꯩꯕꯅꯤ, ꯑꯗꯨꯕꯨ ꯂꯥꯏꯕꯛ ꯊꯤꯕ ꯕ꯭ꯔꯖ ꯇꯥꯕꯒꯤ ꯊꯧꯗꯣꯛꯇ ꯃꯍꯥꯛ ꯂꯩꯈꯤꯗꯕꯅꯤ꯫ ꯑꯁꯤꯒꯨꯝꯕ ꯂꯥꯏꯕꯛ ꯊꯤꯕ ꯊꯧꯗꯣꯛꯀꯤ ꯄꯥꯎ ꯁꯣꯁꯤꯌꯦꯜ ꯃꯤꯗꯤꯌꯥꯗ ꯌꯧꯔꯛꯄꯗꯒꯤ ꯏꯃꯨꯡ ꯑꯁꯤꯒꯤ ꯑꯋꯥꯕꯗ ꯁꯔꯨꯛ ꯌꯥꯕꯒ ꯂꯣꯏꯅꯅ ꯅꯣꯡꯃꯗ ꯆꯪꯗ꯭ꯔꯕ ꯌꯥꯗ꯭ꯔꯕ ꯑꯆꯥ ꯑꯊꯛꯀꯤ ꯄꯣꯠꯂꯝ ꯀꯌꯥ LMG ꯃꯅꯤꯄꯨꯔꯒꯤ ꯊꯧꯃꯤꯁꯤꯡꯅ ꯃꯍꯥꯛꯀꯤ ꯃꯌꯨꯝꯗ ꯆꯠꯇꯨꯅ ꯃꯇꯦꯡ ꯄꯥꯡꯈꯤꯕꯅꯤ꯫ ꯏꯃꯨꯡ ꯑꯁꯤ ꯂꯥꯏꯔꯕꯒꯤ ꯄꯟꯈꯩ ꯃꯈꯥꯗ ꯂꯩꯕ ꯏꯃꯨꯡꯅꯤ꯫ ꯅꯣꯡꯃꯒꯤ ꯍꯥꯇꯦ ꯍꯥꯇꯦ ꯁꯨꯔꯒ ꯆꯥꯕ ꯏꯃꯨꯡꯅꯤ꯫ ꯑꯋꯥꯕꯗ ꯑꯋꯥꯕ ꯇꯥꯕ ꯍꯥꯏꯕꯗꯨ ꯑꯣꯏꯔꯦ꯫ ꯉꯁꯤꯒꯤ ꯇꯦꯡꯕꯥꯡ ꯈꯣꯡꯆꯠ ꯑꯗꯨ ꯒ꯭ꯔꯨꯞ ꯑꯁꯤꯒꯤ ꯁꯦꯀ꯭ꯔꯦꯇꯔꯤ ꯑꯣꯖꯤꯠ ꯁꯣꯔꯣꯈꯥꯏꯕꯝꯅ ꯂꯨꯆꯤꯡꯈꯤ꯫ ꯂꯣꯏꯅꯅ ꯁꯨꯔꯦꯟꯗ꯭ꯔ ꯅꯤꯉꯣꯝꯕꯝ, ꯕ꯭ꯔꯖꯦꯟꯗ꯭ꯔꯣ ꯊꯣꯉꯥꯝ, ꯀꯨꯟꯖꯦꯁꯣꯔ ꯃꯁꯥꯇꯥꯕꯝ, ꯁꯣꯕꯤꯇꯥ ꯃꯥꯏꯕꯝ ꯑꯃꯗꯤ ꯕꯣꯏꯅꯥꯎ ꯃꯥꯏꯕꯝꯁꯨ ꯁꯔꯨꯛ ꯌꯥꯈꯤ꯫ ꯁꯦꯀ꯭ꯔꯦꯇꯔꯤ ꯑꯣꯖꯤꯠ ꯁꯣꯔꯣꯈꯥꯏꯕꯝꯅ ꯐꯣꯡꯗꯣꯛꯈꯤꯕꯗ, ꯃꯤꯑꯣꯏꯕ ꯑꯩꯈꯣꯏꯁꯤ ꯃꯍꯧꯁꯥꯒꯤ ꯈꯨꯗꯣꯡꯊꯤꯕ ꯀꯌꯥꯅ ꯃꯃꯜ ꯌꯥꯝꯂꯕ ꯄꯨꯟꯁꯤ ꯀꯌꯥ ꯄꯤꯈꯝꯅꯍꯜꯂꯤ꯫ ꯑꯁꯤꯒꯨꯝꯕ ꯊꯃꯣꯏ ꯁꯣꯛꯄ ꯊꯧꯗꯣꯛ ꯑꯁꯤ ꯀꯅꯥꯒꯤ ꯏꯃꯨꯡꯗ ꯊꯣꯛꯀꯗꯒꯦ ꯍꯥꯏꯕ ꯇꯝꯕ ꯉꯝꯗꯦ꯫ ꯃꯔꯝ ꯑꯗꯨꯅ ꯑꯋꯥꯕ ꯇꯥꯔꯕ ꯏꯃꯨꯡ ꯈꯨꯗꯤꯡꯃꯛꯇ ꯃꯤꯌꯥꯝ ꯍꯨꯞꯆꯤꯟꯗꯨꯅ ꯃꯇꯦꯡ ꯄꯥꯡꯕꯒꯤ ꯆꯠꯅꯕꯤ ꯑꯁꯤ ꯃꯄꯨꯡ ꯐꯥꯅ ꯂꯩꯍꯟꯗꯨꯅ ꯑꯋꯥꯕ ꯇꯥꯔꯕ ꯃꯇꯝꯗ ꯁꯔꯨꯛ ꯌꯥꯃꯤꯟꯅꯁꯤ ꯍꯥꯏꯈꯤ꯫ ꯃꯈꯥ ꯆꯠꯊꯔꯛꯄ ꯑꯣꯏꯅ ꯀꯪꯂꯥ ꯄꯥꯎꯗꯒꯤ ꯑꯇꯣꯞꯄ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯏꯔꯥꯡ ꯑꯁꯤ ꯏꯪ 1946ꯀꯤ ꯃꯔꯖꯔ ꯑꯦꯒ꯭ꯔꯤꯃꯦꯟꯠ ꯇꯧꯅꯕ ꯐꯥꯎꯕ ꯌꯥꯎꯈꯤꯕ ꯀꯨꯀꯤꯒꯤ ꯊꯥꯡꯈꯣꯃꯥꯡ ꯀꯤꯞꯒꯦꯟꯅ ꯁꯤꯜꯂꯝꯕꯒꯤ ꯃꯃꯤ ꯇꯥꯏ꯫ ꯄ꯭ꯔꯣꯐꯦꯁꯔ ꯀꯦ ꯖꯨꯒꯦꯟꯗ꯭ꯔꯣ꯫ ꯃꯅꯤꯄꯨꯔꯗ ꯍꯟꯗꯛ ꯀꯨꯀꯤꯒ ꯃꯩꯇꯩꯒꯤ ꯃꯔꯛꯇ ꯊꯣꯛꯂꯤꯕ ꯏꯔꯥꯡ ꯑꯁꯤ ꯀꯨꯀꯤꯁꯤꯡꯅ ꯌꯥꯝꯅ ꯁꯥꯡꯅ ꯏꯪ 1946ꯇꯒꯤ ꯍꯧꯅ ꯃꯅꯤꯄꯨꯔꯕꯨ ꯏꯟꯗꯤꯌꯥꯗ ꯇꯤꯟꯈꯤꯕ ꯃꯔꯖꯔ ꯑꯦꯒ꯭ꯔꯤꯃꯦꯟꯠ ꯇꯧꯅꯕꯗ ꯐꯥꯎꯕ ꯌꯥꯎꯈꯤꯕ ꯀꯨꯀꯤ ꯏꯟꯄꯤ ꯂꯤꯡꯈꯠꯂꯝꯕ ꯊꯥꯡꯈꯣꯃꯥꯡ ꯀꯤꯞꯒꯦꯟꯅ ꯀꯨꯀꯤꯁꯤꯡꯒꯤꯗꯃꯛ ꯑꯔꯣꯟꯕ ꯑꯦꯖꯦꯟꯗꯥ ꯀꯌꯥꯒ ꯂꯣꯏꯅꯅ ꯇꯧꯔꯝꯕꯁꯤꯡ ꯑꯗꯨꯒꯤ ꯃꯃꯤ ꯇꯥꯗꯕ ꯅꯠꯇꯦ ꯍꯥꯏꯅ ꯃꯅꯤꯄꯨꯔ ꯌꯨꯅꯤꯚꯔꯁꯤꯇꯤꯒꯤ ꯁꯦꯅꯤꯌꯔ ꯄ꯭ꯔꯣꯐꯦꯁꯔ ꯀꯦ ꯖꯨꯒꯦꯟꯗ꯭ꯔꯣꯅ ꯐꯣꯡꯗꯣꯛꯈ꯭ꯔꯦ꯫ ꯋꯥꯐꯝ ꯑꯁꯤ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯅ ꯁꯤꯟꯗꯨꯅ ꯉꯔꯥꯡꯗꯒꯤ ꯍꯧꯗꯨꯅ ꯅꯨꯃꯤꯠ ꯅꯤꯅꯤ ꯆꯠꯊꯒꯗꯕ Academic Discourse on the Fabrication of Manipuri Historyꯒꯤ ꯉꯁꯤ ꯅꯤꯅꯤ ꯆꯟꯕ ꯂꯣꯏꯁꯤꯟꯕ ꯅꯨꯃꯤꯠꯇ ꯋꯥꯉꯥꯡꯂꯣꯏ ꯑꯣꯏꯅ ꯁꯔꯨꯛ ꯌꯥꯔꯗꯨꯅ ꯃꯍꯥꯛꯅ ꯐꯣꯡꯗꯣꯛꯈꯤꯕꯅꯤ꯫ ꯇꯣꯉꯥꯟ ꯇꯣꯉꯥꯟꯕ ꯀꯣꯂꯦꯖ ꯑꯃꯗꯤ ꯌꯨꯅꯤꯚꯔꯁꯤꯇꯤꯒꯤ ꯄ꯭ꯔꯣꯐꯦꯁꯔꯁꯤꯡꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯁꯦꯅꯤꯌꯔ ꯄ꯭ꯔꯣꯐꯦꯁꯔ ꯀꯦ ꯖꯨꯒꯦꯟꯗ꯭ꯔꯣꯅ ꯖꯣꯟꯁꯇꯣꯟ ꯁ꯭ꯀꯨꯜꯗ ꯐꯥꯔꯁ ꯀ꯭ꯂꯥꯁ ꯗꯤꯁꯇꯤꯡꯁꯟ ꯐꯪꯗꯨꯅ ꯀ꯭ꯂꯥꯁ 10 ꯄꯥꯁ ꯇꯧꯗꯨꯅ ꯀꯣꯇꯟ ꯀꯣꯂꯦꯖꯇ ꯃꯈꯥ ꯇꯥꯅ ꯂꯥꯏꯔꯤꯛ ꯇꯝꯂꯨꯕ ꯊꯥꯡꯈꯣꯃꯥꯡ ꯀꯤꯞꯒꯦꯟ ꯍꯥꯏꯔꯤꯕ ꯃꯤꯁꯛ ꯑꯁꯤꯅ ꯃꯅꯤꯄꯨꯔꯅ ꯁꯤꯡꯒꯜ ꯗꯤꯁꯇ꯭ꯔꯤꯛ ꯑꯣꯏꯅ ꯂꯩꯔꯤꯉꯩ ꯃꯇꯝꯗꯨꯒꯤ ꯈ꯭ꯋꯥꯏꯗꯒꯤ ꯆꯥꯎꯔꯦ ꯍꯥꯏꯔꯤꯕ ꯀꯂꯦꯛꯇꯔ ꯐꯝ ꯑꯗꯨꯒꯤ ꯗꯤꯄꯨꯇꯤ ꯀꯂꯦꯛꯇꯔ ꯑꯣꯏꯔꯕ ꯃꯇꯨꯡ ꯍꯣꯝ ꯁꯦꯀ꯭ꯔꯦꯇꯔꯤ ꯐꯥꯎꯕꯒꯤ ꯊꯧ ꯄꯨꯗꯨꯅ ꯂꯥꯛꯄ ꯃꯇꯝꯗ ꯂꯝꯗꯝ ꯑꯁꯤꯒꯤ ꯆꯠꯅꯕꯤ ꯌꯥꯎꯅ ꯍꯤꯔꯝ ꯀꯌꯥꯗ ꯈꯪꯗꯣꯛꯂꯒ ꯃꯇꯝ ꯑꯗꯨꯗꯒꯤ ꯍꯧꯅ ꯆꯤꯡꯒꯤ ꯗꯤꯁꯇ꯭ꯔꯤꯛꯁꯤꯡ ꯑꯁꯤ ꯇꯣꯉꯥꯟꯅ ꯂꯩꯅꯕ ST ꯂꯤꯁ ꯏꯟꯗꯤꯌꯥ ꯒꯚꯔꯟꯃꯦꯟꯠꯅ ꯊꯥꯒꯠꯄꯗ ꯇꯧꯈꯤꯕ ꯑꯔꯣꯟꯕ ꯑꯦꯖꯦꯟꯗꯥ ꯌꯥꯎꯅ ꯆꯠꯊꯔꯝꯕꯒ ꯂꯣꯏꯅꯅ ꯏꯪ 1950ꯒꯤ ꯅꯕꯦꯝꯕꯔ ꯊꯥꯗ ꯆꯠꯊꯗꯨꯅ ꯂꯩꯔꯤꯕ ILP ꯂꯧꯊꯣꯛꯍꯟꯗꯨꯅ ꯀꯨꯀꯤꯁꯤꯡ ꯃꯅꯤꯡ ꯇꯝꯅ ꯆꯪꯍꯟꯗꯨꯅ ꯆꯤꯐꯇꯦꯟꯁꯤꯞꯀꯤ ꯆꯠꯅꯕꯤ ꯁꯦꯝꯗꯨꯅ ꯈꯨꯜ ꯀꯌꯥ ꯁꯦꯝꯒꯠꯄꯗ ꯅꯠꯇꯅ ꯀꯨꯀꯤ ꯏꯟꯄꯤ, ꯀꯨꯀꯤ ꯒꯚꯔꯟꯃꯦꯟꯠ ꯀꯧꯕ ꯑꯁꯤ ꯂꯤꯡꯈꯠꯇꯨꯅ ꯃꯁꯥꯃꯛ ꯁꯦꯀ꯭ꯔꯦꯇꯔꯤꯒꯤ ꯊꯧ ꯄꯨꯗꯨꯅ ꯃꯈꯣꯏꯒꯤ ꯑꯣꯏꯕ ꯂꯩꯕꯥꯛ ꯑꯃ ꯁꯦꯝꯅꯅꯕ ꯂꯣꯡ ꯄ꯭ꯂꯥꯟ ꯇꯧꯔꯝꯕ ꯀꯌꯥ ꯑꯩꯈꯣꯏꯅ ꯉꯁꯤꯒꯤ ꯊꯣꯛꯂꯤꯕ ꯏꯔꯥꯡ ꯑꯁꯤꯒ ꯃꯔꯤ ꯂꯩꯅꯅ ꯈꯪꯕ ꯅꯩꯅꯕ ꯆꯪꯏ꯫ ꯃꯁꯤꯗ ꯑꯔꯥꯟꯕ ꯏꯇꯤꯍꯥꯁ ꯀꯌꯥ ꯏꯁꯤꯟꯗꯨꯅ ꯐꯣꯡꯂꯤꯕꯁꯤꯡ ꯑꯁꯤꯁꯨ ꯉꯁꯤꯒꯤ ꯂꯩꯉꯥꯛꯅ ꯀꯛꯊꯠꯄ ꯑꯃ ꯆꯪꯏ ꯍꯥꯏꯈꯤ꯫ KSAꯒꯤ ꯄ꯭ꯔꯁꯤꯗꯦꯟꯠ ꯕꯤꯗ꯭ꯌꯥꯅꯟꯗꯅ ꯅꯨꯃꯤꯠ ꯅꯤꯅꯤ ꯆꯠꯊꯔꯤꯕ ꯑꯦꯀꯥꯗꯃꯤꯛ ꯗꯤꯁꯀꯣꯔꯁ ꯑꯁꯤꯗ ꯇꯣꯉꯥꯟ ꯇꯣꯉꯥꯟꯕ ꯔꯤꯀꯃꯦꯟꯗꯦꯁꯟꯁꯤꯡ ꯂꯧꯗꯨꯅ ꯊꯕꯛ ꯑꯣꯏꯅ ꯄꯥꯡꯊꯣꯛꯅꯕ ꯃꯔꯤ ꯂꯩꯅꯕꯁꯤꯡꯗ ꯇꯛꯁꯤꯟꯗꯨꯅ ꯊꯕꯛꯇ ꯑꯣꯟꯊꯣꯛꯅꯕ ꯍꯣꯠꯅꯒꯅꯤ꯫ ꯑꯃꯔꯣꯝꯗ, ꯆꯍꯤ ꯑꯃ ꯐꯥꯖꯤꯜꯂꯛꯀꯗꯧꯔꯕ ꯐꯥꯎꯕ ꯂꯥꯟꯖꯦꯟꯅꯗꯨꯅ ꯔꯤꯂꯤꯐ ꯀꯦꯝꯞꯁꯤꯡꯗ ꯋꯥꯅ ꯈꯥꯡꯂꯤꯕ ꯏꯔꯩꯆꯥꯁꯤꯡ ꯑꯁꯤꯒꯤ ꯄꯨꯛꯅꯤꯡꯗ ꯂꯥꯜ ꯑꯁꯤ ꯂꯣꯏꯁꯤꯟꯗꯨꯅ ꯃꯁꯥꯒꯤ ꯃꯌꯨꯝ ꯃꯌꯨꯝꯗ ꯍꯟꯖꯤꯟꯍꯟꯕ ꯉꯝꯗ꯭ꯔꯤꯉꯩꯗ ꯄꯥꯡꯊꯣꯛꯀꯗꯧꯔꯤꯕ ꯂꯣꯛ ꯁꯚꯥ ꯃꯤꯈꯜ ꯑꯁꯤ ꯌꯥꯅꯤꯡꯂꯝꯂꯣꯏ, ꯑꯗꯨꯕꯨ KSAꯒꯤ ꯃꯥꯏꯀꯩꯗꯒꯤꯁꯨ ꯃꯈꯣꯏꯒꯤ ꯑꯋꯥꯕꯗ ꯁꯔꯨꯛ ꯌꯥꯕꯒ ꯂꯣꯏꯅꯅ ꯄꯥꯡꯊꯣꯛꯇꯕ ꯌꯥꯗꯕ ꯑꯣꯏꯅ ꯄꯥꯡꯊꯣꯛꯂꯤꯕ ꯃꯤꯈꯜ ꯑꯁꯤꯗꯗꯤ ꯃꯤꯌꯥꯝꯅ ꯑꯄꯥꯝꯕ ꯃꯤꯍꯨꯠ ꯅꯤꯡꯇꯝꯅ ꯀꯔꯤꯒꯨꯝꯕ ꯁꯥꯐꯨ ꯑꯃꯠꯇ ꯌꯥꯎꯗꯅ ꯐ꯭ꯔꯤ ꯑꯦꯟ ꯐꯤꯌꯔ ꯑꯣꯏꯕ ꯚꯣꯠ ꯑꯣꯏꯍꯜꯂꯁꯤ ꯍꯥꯏꯈꯤ꯫ ꯑꯇꯣꯞꯄ ꯄꯥꯎ ꯑꯃꯅ, ꯂꯨꯆꯤꯡꯕ ꯈꯔꯒꯤ ꯑꯣꯏꯗ ꯄꯥꯗꯕ ꯋꯥꯐꯝꯁꯤꯡ ꯊꯥꯖꯕꯒꯤ ꯃꯍꯨꯠꯇ ꯑꯩꯈꯣꯏ ꯃꯁꯦꯜ ꯅꯨꯡꯁꯤ ꯆꯥꯟꯅꯕ ꯂꯝꯗꯝ ꯑꯃ ꯑꯣꯏꯍꯟꯅꯅꯕ ꯍꯣꯠꯅꯕ ꯃꯊꯧ ꯇꯥꯏ꯫ ꯗꯤꯄꯨ ꯒꯥꯡꯃꯩ꯫ ꯍꯤꯜ ꯑꯦꯔꯤꯌꯥ ꯀꯃꯤꯇꯤꯒꯤ ꯆꯤꯌꯔꯃꯦꯟ ꯑꯃꯗꯤ ꯅꯨꯡꯕꯥ ꯀꯦꯟꯗ꯭ꯔꯒꯤ MLA Dipu ꯒꯥꯡꯃꯩꯅ ꯍꯥꯏꯈ꯭ꯔꯦ, ꯂꯝꯗꯝ ꯑꯁꯤꯒꯤ ꯂꯨꯆꯤꯡꯕ ꯈꯔꯒꯤ ꯑꯣꯏꯗ ꯄꯥꯗꯕ ꯋꯥꯐꯝꯁꯤꯡ ꯊꯥꯖꯕꯒꯤ ꯃꯍꯨꯠꯇ ꯑꯩꯈꯣꯏ ꯃꯁꯦꯜ ꯊꯥꯖꯕ ꯊꯝꯗꯨꯅ ꯑꯃꯨꯛ ꯍꯟꯅ ꯅꯨꯡꯁꯤ ꯆꯥꯟꯅꯕ ꯂꯝꯗꯝ ꯑꯃ ꯑꯣꯏꯅꯕ ꯍꯣꯠꯅꯕ ꯃꯊꯧ ꯇꯥꯏ꯫ ꯋꯥꯐꯝ ꯑꯁꯤ ISTV ꯅꯦꯠꯋꯥꯔꯛꯇ ꯁꯟꯗꯣꯛꯀꯗꯕ ꯆꯨꯡ ꯑꯦꯟ the ꯆꯨꯡ ꯍꯥꯏꯕ TV channel ꯑꯃ ꯍꯥꯡꯗꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯗꯤꯝꯗꯥꯏꯂꯣꯡꯗ ꯂꯩꯕ ꯆꯨꯡ ꯑꯦꯟ the ꯆꯨꯡ ꯏꯟꯇꯔꯄ꯭ꯔꯥꯏꯖꯦꯁ ꯑꯣꯐꯤꯁꯇ ꯄꯥꯡꯊꯣꯛꯈꯤꯕ ꯊꯧꯔꯝ ꯑꯁꯤꯗ MLA Dipu ꯒꯥꯡꯃꯩꯅ ꯃꯈꯥ ꯇꯥꯔꯗꯨꯅ, ꯂꯝꯗꯝ ꯑꯁꯤꯒꯤ ꯀꯥꯡꯂꯨꯞ 44 ꯑꯁꯤ ꯑꯃꯠꯇꯅꯤ ꯍꯥꯏꯕꯁꯤ ISTVꯅ ꯇꯧꯔꯤꯕ ꯊꯕꯛꯁꯤꯡ ꯑꯁꯤꯅ ꯈꯨꯗꯝꯅꯤ꯫ ISTVꯅ ꯇꯧꯔꯤꯕ ꯊꯕꯛꯁꯤꯡ ꯌꯥꯝꯅ ꯃꯔꯨ ꯑꯣꯏ꯫ ꯃꯤꯗꯤꯌꯥꯅ ꯈꯨꯟꯅꯥꯏꯒꯤ ꯑꯑꯣꯟꯕ ꯄꯨꯔꯛꯅꯕ ꯍꯣꯠꯅꯕꯗ ꯑꯆꯧꯕ ꯊꯧꯗꯥꯡ ꯂꯩ꯫ ꯐꯨꯔꯨꯞ ꯑꯃꯕꯨ ꯄꯤꯛꯄ ꯆꯥꯎꯕ, ꯁꯦꯜ ꯄꯥꯏꯕ ꯄꯥꯏꯗꯕꯒꯤ ꯋꯥꯐꯝ ꯂꯩꯇꯦ꯫ ꯑꯩꯈꯣꯏ ꯑꯩꯈꯣꯏꯅ ꯐꯨꯔꯨꯞ ꯑꯗꯨꯗ ꯄꯣꯛꯂꯨꯕꯒꯤ ꯆꯥꯎꯊꯣꯛꯆꯕ ꯄꯣꯛꯀꯗꯕꯅꯤ꯫ ꯊꯧꯗꯣꯛ ꯑꯃ ꯊꯣꯛꯄꯗ ꯃꯗꯨꯒꯤ ꯄꯨꯋꯥꯔꯤ ꯍꯟꯒꯠꯅ ꯌꯦꯡꯕ ꯃꯊꯧ ꯇꯥꯏ ꯍꯥꯏꯈꯤ꯫ ꯊꯧꯔꯝ ꯑꯗꯨꯗ ISTVꯒꯤ ꯄ꯭ꯔꯁꯤꯗꯦꯟ BK ꯃꯩꯇꯩꯅ ꯐꯣꯡꯗꯣꯛꯈꯤꯕꯗ, ISTVꯅ ꯁꯥꯐꯣꯡꯂꯛꯄꯗꯒꯤ ꯉꯁꯤ ꯐꯥꯎꯕꯗ ꯂꯝꯗꯝ ꯑꯁꯤꯗ ꯈꯨꯟꯗꯥꯔꯤꯕ ꯐꯨꯔꯨꯞ ꯈꯨꯗꯤꯡꯃꯛꯄꯨ ꯆꯞ ꯃꯥꯟꯅꯕ ꯃꯤꯠꯌꯦꯡꯗ ꯊꯕꯛ ꯇꯧꯔꯤ꯫ ꯉꯁꯤ ꯍꯥꯡꯗꯣꯛꯂꯤꯕ ꯆꯦꯅꯦꯜ ꯑꯁꯤꯅ ꯀꯕꯨꯏꯒꯤ ꯅꯤꯡꯊꯤꯔꯕ ꯅꯥꯠ ꯀꯜꯆꯔꯕꯨ ꯍꯦꯟꯅ ꯑꯋꯥꯡꯕ ꯊꯥꯛꯇ ꯄꯨꯈꯠꯅꯕ ꯍꯣꯠꯅꯕꯗ ꯃꯇꯦꯡ ꯄꯥꯡꯕꯤꯌꯨ꯫ ꯑꯊꯨꯕ ꯃꯇꯝꯗ ISTVꯅ OTT platform ꯑꯃ ꯍꯥꯡꯗꯣꯛꯂꯒꯅꯤ꯫ ꯃꯁꯤꯅ ꯃꯅꯤꯄꯨꯔꯒꯤ ꯋꯥꯡꯃꯗ ꯈꯨꯗꯣꯡꯆꯥꯕ ꯐꯪꯕꯒ ꯂꯣꯏꯅꯅ ꯃꯅꯤꯄꯨꯔꯕꯨ ꯏꯪ ꯇꯞꯄ ꯆꯥꯎꯈꯠꯄ ꯂꯝꯗꯝ ꯑꯃ ꯑꯣꯏꯍꯟꯅꯅꯕ ꯍꯣꯠꯅꯃꯤꯟꯅꯔꯁꯤ ꯍꯥꯏꯈꯤ꯫ ꯊꯧꯔꯝ ꯑꯁꯤꯗ ꯆꯨꯡ ꯑꯦꯟ the ꯆꯨꯡ ꯏꯟꯇꯔꯄ꯭ꯔꯥꯏꯖꯦꯁꯀꯤ ꯄ꯭ꯔꯁꯤꯗꯦꯟ ꯁꯣꯃꯦꯟꯗ꯭ꯔꯣ ꯂꯝꯂꯤ, ꯀꯥꯃꯩ ꯑꯃꯗꯤ ꯖꯤꯂꯤꯌꯥꯡꯔꯣꯡ ꯌꯨꯅꯤꯌꯟ AMNꯒꯤ ꯄ꯭ꯔꯁꯤꯗꯦꯟ ꯑꯖꯪ ꯔꯣꯡꯃꯩꯅꯆꯤꯡꯕꯁꯨ ꯁꯔꯨꯛ ꯌꯥꯈꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯏꯂꯦꯛꯁꯟ ꯑꯣꯕꯖꯥꯔꯚꯔ ꯑꯍꯨꯝ ꯊꯨꯡꯂꯔꯦ꯫ 18ꯁꯨꯕ ꯂꯣꯛ ꯁꯚꯥ ꯃꯤꯈꯜꯒꯤ ꯑꯣꯏꯅ ꯑꯥꯎꯇꯔ ꯃꯅꯤꯄꯨꯔ ST parliamentary ꯀꯟꯁꯇꯤꯇ꯭ꯌꯨꯁꯟꯒꯤ general observer ꯑꯣꯏꯔꯤꯕ IAS officer Ujjwal Kumar ꯑꯃꯁꯨꯡ IPS officer ꯕꯩꯕꯥ ꯀ꯭ꯔꯤꯁꯅ ꯉꯁꯤ ꯆꯥꯟꯗꯦꯜ ꯗꯤꯁꯇ꯭ꯔꯤꯛꯇ ꯊꯨꯡꯈꯤꯕꯒ ꯂꯣꯏꯅꯅ ꯗꯤꯁꯇ꯭ꯔꯤꯛ ꯑꯁꯤꯗ ꯄꯥꯏꯈꯠꯂꯤꯕ ꯏꯂꯦꯛꯁꯟꯒꯤ ꯊꯕꯛ ꯊꯧꯔꯝꯁꯤꯡ ꯌꯦꯡꯁꯤꯟꯈ꯭ꯔꯦ꯫ ꯖꯦꯅꯔꯦꯜ ꯑꯣꯕꯖꯥꯔꯚꯔ ꯑꯅꯤ ꯑꯁꯤ ꯉꯁꯤ ꯆꯥꯟꯗꯦꯜꯒꯤ DC ꯑꯣꯐꯤꯁꯇ ꯊꯨꯡꯈꯤꯕ ꯃꯇꯝꯗ ꯗꯤꯁꯇ꯭ꯔꯤꯛ ꯏꯂꯦꯛꯁꯟ ꯑꯣꯐꯤꯁꯔ ꯑꯃꯁꯨꯡ DC ꯃꯌꯥꯡꯂꯝꯕꯝ ꯔꯥꯖꯀꯨꯃꯥꯔ ꯑꯃꯁꯨꯡ SP ꯄꯟꯗꯦ ꯍꯤꯃꯟꯇꯅ ꯇꯔꯥꯝꯅ ꯑꯣꯛꯈꯤ꯫ ꯑꯣꯕꯖꯥꯔꯚꯔ ꯑꯅꯤ ꯑꯁꯤꯅ ꯂꯣꯛ ꯁꯚꯥ ꯃꯤꯈꯜ ꯑꯁꯤꯒꯤꯗꯃꯛ ꯀꯣꯏꯅ ꯆꯠꯇꯨꯅ ꯌꯦꯡꯁꯤꯟꯒꯅꯤ ꯍꯥꯏꯔꯤ꯫ ꯂꯣꯏꯁꯤꯜꯂꯛꯄ ꯑꯣꯏꯅ ꯇꯦꯟꯇꯛꯄ ꯑꯇꯣꯞꯄ ꯄꯥꯎ ꯑꯃꯅ, ꯃꯌꯣꯜꯒꯤ ꯑꯦꯋꯥꯔꯅꯦꯁ ꯀꯦꯝꯄꯦꯟ ꯋꯥꯡꯈꯦꯝ ꯌꯧꯈ꯭ꯔꯦ꯫ ꯑꯅꯧꯕ ꯑꯑꯣꯟꯕ ꯃꯅꯤꯄꯨꯔ ꯈꯨꯟꯅꯥꯏ ꯑꯃ ꯄꯨꯔꯛꯅꯕꯒꯤ ꯄꯥꯟꯗꯝꯗ ꯃꯅꯤꯄꯨꯔ ꯌꯨꯠ ꯂꯤꯒ ꯃꯌꯣꯜꯅ ꯑꯩꯈꯣꯏꯒꯤ ꯑꯅꯧꯕ ꯂꯥꯡꯑꯣꯟꯒꯤ ꯚꯣꯠ ꯍꯥꯏꯅ ꯃꯤꯡꯊꯣꯟꯕ ꯄꯣꯁꯇꯔ ꯑꯃꯗꯤ ꯃꯥꯁ ꯑꯦꯋꯥꯔꯅꯦꯁ ꯀꯦꯝꯄꯦꯟꯒꯤ ꯃꯈꯥ ꯆꯠꯊꯔꯛꯄ ꯑꯣꯏꯅ ꯉꯁꯤ ꯅꯨꯡꯊꯤꯜ ꯀꯩꯔꯥꯎ ACꯒꯤ ꯃꯅꯨꯡ ꯆꯟꯅ ꯂꯩꯕ ꯀꯩꯔꯥꯎ ꯋꯥꯡꯈꯦꯝꯗ ꯋꯥꯡꯈꯦꯝ ꯅꯣꯡꯃꯩ ꯂꯩꯃ ꯌꯨꯠ ꯀ꯭ꯂꯕꯇ ꯂꯝꯗꯝ ꯑꯗꯣꯝꯒꯤ ꯀ꯭ꯂꯕ ꯑꯃꯗꯤ ꯃꯩꯔꯥ ꯄꯥꯏꯕꯤꯁꯤꯡꯒ ꯄꯨꯟꯁꯤꯟꯗꯨꯅ ꯃꯤꯌꯥꯝꯒꯤ ꯑꯣꯏꯕ ꯃꯤꯐꯝ ꯑꯃ ꯄꯥꯡꯊꯣꯛꯈꯤ꯫ ꯍꯥꯏꯔꯤꯕ ꯃꯤꯐꯝ ꯑꯁꯤꯗ ꯋꯥꯉꯥꯡꯂꯣꯏ ꯑꯣꯏꯅ ꯄꯨꯌꯥꯝ ꯖꯣꯏꯀꯨꯃꯥꯔꯅ ꯁꯔꯨꯛ ꯌꯥꯈꯤ ꯑꯃꯗꯤ ꯃꯌꯣꯜꯒꯤ ꯄ꯭ꯔꯁꯤꯗꯦꯟ ꯑꯁꯦꯝ ꯄ꯭ꯔꯤꯟꯁꯅ ꯀꯦꯝꯄꯦꯟ ꯑꯁꯤꯒꯤ ꯅꯨꯡꯒꯤ ꯑꯣꯏꯕ ꯋꯥꯐꯝ ꯊꯝꯈꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫